ꯑꯕꯦ ꯃꯄꯥꯒꯤ ꯃꯅꯥꯛꯇ ꯆꯪꯈꯤꯕꯗ ꯃꯄꯥꯁꯨ ꯒ꯭ꯌꯥꯟ ꯇꯥꯗꯨꯅ ꯂꯩꯖꯔꯝꯃꯤ꯫ ꯑꯕꯦ ꯍꯔꯥꯎꯅ ꯆꯦꯟꯁꯤꯜꯂꯛꯇꯨꯅ, "ꯕꯕꯥ!" ꯀꯨꯟꯖꯣ ꯃꯤꯠꯂꯨꯒꯤ ꯄꯤꯔꯥꯡꯇꯅ ꯏꯍꯧꯔꯗꯨꯅ ꯃꯆꯥꯕꯨ ꯌꯦꯡꯂꯛꯂꯤ꯫ ꯑꯕꯦ ꯃꯄꯥꯒꯤ ꯃꯃꯥꯏꯗꯨ ꯇꯞꯅ ꯅꯥꯟꯕꯤꯔꯗꯨꯅ, "ꯕꯕꯥ, ꯕꯕꯥ ꯅꯁꯥ ꯀꯔꯤꯁꯨ ꯇꯧꯗ꯭ꯔꯕꯣ?" ꯀꯨꯟꯖꯣ ꯇꯞꯅ, "ꯎꯝ꯫" ꯑꯕꯦ ꯅꯨꯡꯉꯥꯏꯇꯅ, "ꯕꯕꯥ꯫" ꯀꯨꯟꯖꯣꯅ, "ꯑꯩꯗꯤ ꯅꯪꯒꯤ ꯕꯕꯥꯅꯦ ꯍꯥꯏꯕꯗ ꯃꯇꯤꯛ ꯆꯥꯗ꯭ꯔꯦ꯫" ꯀꯨꯟꯖꯣ ꯀꯞꯂꯗꯨꯅ, "ꯑꯩꯉꯣꯟꯗ ꯕꯕꯥ ꯍꯥꯏꯅ ꯀꯧꯔꯒꯅꯨ꯫ ꯕꯕꯥ ꯇꯥꯕ ꯉꯝꯗ꯭ꯔꯦ꯫" ꯑꯕꯦꯅ, "ꯑꯩꯒꯤ ꯕꯕꯥꯗ ꯕꯕꯥ ꯀꯧꯗꯅ ꯀꯅꯥꯒꯤ ꯕꯕꯥꯗꯅꯣ ꯑꯩꯅ ꯕꯕꯥ ꯍꯥꯏꯅ ꯀꯧꯖꯒꯗꯣꯔꯤꯕ? ꯕꯕꯥ, ꯑꯩꯒꯤ ꯍꯛꯆꯥꯡꯗ ꯆꯦꯜꯂꯤꯕ ꯏ ꯑꯁꯦ ꯕꯕꯥꯒꯤꯅꯦ꯫" ꯀꯨꯟꯖꯣ ꯈꯣꯟꯖꯦꯜ ꯅꯤꯛꯅ, "ꯕꯕꯥꯒꯤ ꯑꯕꯦ꯫" ꯑꯕꯦꯅ, "ꯕꯕꯥ, ꯁꯤꯗꯒꯤꯗꯤ ꯕꯕꯥ ꯀꯔꯤꯁꯨ ꯇꯧꯔꯔꯣꯏꯌꯦ꯫ ꯕꯕꯥ ꯅꯥꯕ ꯐꯔꯒꯅꯤꯌꯦ꯫" ꯀꯨꯟꯖꯣꯅ, "ꯎꯝ, ꯕꯕꯥ ꯀꯔꯤꯁꯨ ꯇꯧꯔꯔꯣꯏ꯫ ꯍꯥꯏꯌꯨ, ꯀꯗꯥꯏꯗꯒꯤ ꯄꯩꯁꯥꯅꯅꯣ ꯕꯕꯥꯕꯨ ꯂꯥꯌꯦꯡꯂꯤꯕ?" ꯑꯕꯦ ꯇꯞꯅ, "ꯕꯕꯥ꯫" ꯀꯨꯟꯖꯣꯅ, "ꯀꯌꯥꯗ ꯐꯠꯈꯤꯗ꯭ꯔꯕ ꯃꯄꯥꯅꯣ꯫ ꯄꯤꯛꯂꯤꯉꯩꯗꯒꯤ ꯃꯤꯅꯨꯡꯁꯤ ꯂꯩꯇ, ꯀꯔꯤ ꯆꯥꯔꯤ, ꯀꯔꯤ ꯊꯛꯂꯤ ꯍꯥꯏꯕ ꯐꯥꯎ ꯍꯟꯅ ꯌꯦꯡꯕꯤꯈꯤꯗ꯭ꯔꯕ꯫ ꯆꯥꯎꯔꯛꯂꯕ ꯃꯇꯝꯗꯅ ꯏꯃꯨꯡꯒꯤ ꯚꯥꯔ ꯄꯨꯝꯕ꯫ ꯍꯧꯖꯤꯛꯅ ꯑꯩꯅ ꯑꯃꯨꯛ꯫" ꯀꯨꯟꯖꯣ ꯈꯥꯡꯕ ꯉꯝꯗꯅ ꯀꯞꯂꯛꯂꯤ꯫ ꯔꯤꯅꯥꯁꯨ ꯀꯞꯆꯗꯨꯅ ꯂꯩ꯫ ꯑꯕꯦꯅ, "ꯕꯕꯥ, ꯀꯔꯤꯒꯤ ꯑꯗꯨꯝꯅ ꯍꯥꯏꯔꯤꯕꯅꯣ? ꯕꯕꯥꯅ ꯅꯨꯡꯁꯤꯅ ꯕꯕꯥꯒꯤ ꯑꯕꯦ ꯍꯥꯏꯕ ꯋꯥꯍꯩꯗꯨꯅ ꯅꯆꯥꯒꯤ ꯑꯋꯥꯕ ꯄꯨꯝꯕ ꯀꯣꯛꯆꯔꯦ ꯕꯕꯥ꯫" ꯀꯨꯟꯖꯣꯅ, "ꯑꯕꯦ꯫" ꯑꯕꯦꯅ, "ꯕꯕꯥ ꯂꯥꯌꯦꯡꯕꯗ ꯆꯪꯕ ꯄꯩꯁꯥꯁꯤꯡꯗꯤ ꯗꯥ ꯊꯧꯕꯅ ꯂꯣꯏꯅ ꯄꯨꯊꯣꯛꯑꯦ꯫" ꯀꯨꯟꯖꯣꯅ, "ꯊꯧꯕ? ꯀꯅꯥꯅꯣ ꯄꯨꯛꯆꯦꯜ ꯑꯗꯨꯛ ꯆꯥꯎꯔꯤꯕ ꯃꯤꯁꯛ ꯑꯗꯨꯕꯣ?" ꯑꯕꯦꯗꯤ ꯈꯨꯝꯐꯝ ꯈꯪꯗꯅ ꯂꯩ꯫ ꯔꯤꯅꯥ ꯅꯣꯛꯐꯦꯠ ꯇꯧꯅ, "ꯀꯀꯥ, ꯅꯃꯥ ꯅꯨꯄꯥ ꯑꯣꯏꯗꯣꯏꯅꯦ꯫" ꯑꯕꯦꯅ, "ꯔꯤꯅꯥ꯫" ꯇꯟꯖꯥꯗꯨꯗ ꯊꯧꯕꯁꯨ ꯆꯪꯂꯛꯏ꯫ ꯊꯧꯕꯅ, "ꯑꯕꯦ꯫" ꯇꯧꯔꯝꯂꯤꯕ ꯃꯇꯧꯗꯨꯗ ꯊꯧꯕ ꯆꯪꯕꯁꯨ ꯉꯝꯗ, ꯍꯟꯗꯣꯛꯄꯁꯨ ꯉꯝꯗ ꯂꯦꯞꯇꯨꯅ ꯂꯩ꯫ ꯔꯤꯅꯥꯅ, "ꯗꯥ ꯊꯧꯕ, ꯆꯪꯂꯛꯑꯣ꯫" ꯊꯧꯕꯅ, "ꯑꯧ, ꯍꯣꯏ꯫" ꯀꯨꯟꯖꯣꯅ, "ꯏꯕꯨꯡꯉꯣ, ꯕꯕꯥꯅ ꯀꯔꯝ ꯍꯥꯏꯅ ꯏꯆꯥꯕꯨ ꯊꯥꯒꯠ ꯋꯥꯍꯩ ꯐꯣꯡꯗꯣꯛꯂꯁꯤꯒꯦ?" ꯊꯧꯕ ꯇꯞꯅ, "ꯕꯕꯥ, ꯅꯆꯥꯕꯨ ꯏꯀꯥꯏꯕ ꯄꯤꯕꯤꯒꯅꯨ꯫ ꯕꯕꯥꯗ ꯅꯥꯕ ꯈꯔ ꯊꯨꯅ ꯐꯕꯤꯌꯨ꯫ ꯃꯗꯨꯅ ꯅꯆꯥꯒꯤ ꯊꯥꯒꯠ ꯋꯥꯍꯩꯅꯦ ꯈꯟꯕꯤꯌꯨ꯫" ꯀꯨꯟꯖꯣ ꯏꯀꯥꯏꯅ, "ꯏꯕꯨꯡꯉꯣ꯫" ꯊꯧꯕ ꯅꯣꯛꯐꯦꯠ ꯇꯧꯅ, "ꯕꯕꯥ, ꯑꯩꯒꯤ ꯂꯃꯟ ꯑꯃꯗꯤ ꯇꯣꯟꯁꯤꯜꯂꯕꯅꯤꯀꯣ꯫" ꯀꯨꯟꯖꯣꯅ, "ꯏꯆꯥꯒꯤ ꯂꯃꯟ ꯆꯥꯎꯅ ꯇꯣꯟꯁꯤꯜꯂꯦ꯫ ꯏꯄꯥꯗꯤ ꯀꯔꯝꯅ ꯁꯤꯡꯒꯅꯤ? ꯉꯝꯒꯅꯤ ꯍꯥꯏꯕꯁꯨ ꯊꯥꯖꯗ꯭ꯔꯦ꯫" ꯊꯧꯕ ꯅꯣꯛꯐꯦꯠ ꯇꯧꯔꯒ, "ꯕꯕꯥ, ꯉꯝꯒꯅꯤꯗ꯫ ꯕꯕꯥꯗꯒꯤ ꯀꯩꯅꯣꯝꯃ ꯂꯧꯗꯣꯏꯅꯦ꯫" ꯊꯧꯕꯅ ꯍꯥꯏꯔꯛꯂꯤꯕ ꯑꯗꯨ ꯑꯕꯦꯗꯤ ꯏꯀꯥꯏꯅ ꯃꯃꯥꯏ ꯂꯨꯞꯊꯗꯨꯅ ꯂꯩꯔꯤ꯫ ꯀꯨꯟꯖꯣꯁꯨ ꯒ꯭ꯌꯥꯟ ꯇꯥꯔꯗꯨꯅ, "ꯏꯆꯥꯅ ꯂꯧꯅꯤꯡꯕ ꯃꯇꯝꯗ ꯂꯧ, ꯕꯕꯥ ꯀꯔꯤꯁꯨ ꯍꯥꯏꯔꯣꯏ꯫" ꯔꯤꯅꯥ ꯅꯣꯛꯇꯨꯅ, "ꯌꯥꯔꯦꯗ, ꯅꯨꯄꯤ ꯑꯃ ꯃꯃꯥꯏ ꯍꯩꯅꯧ ꯑꯃꯨꯟꯕ ꯃꯥꯜꯂꯦ꯫" ꯊꯧꯕꯅ, "ꯑꯩꯗꯤ ꯏꯀꯥꯏꯕꯤꯗꯦ꯫" ꯑꯕꯦꯅ, "ꯗꯥ꯫" ꯊꯧꯕꯅ, "ꯑꯗꯣ ꯍꯧꯖꯤꯛ ꯄꯨꯊꯕ ꯌꯥꯔꯅꯤ꯫ ꯑꯩꯗꯤ ꯌꯨꯝꯗꯁꯨ ꯆꯪꯂꯨꯗ꯭ꯔꯦ꯫ ꯒꯥꯔꯤꯁꯨ ꯌꯥꯎꯗꯦ, ꯀꯝꯗꯧꯅꯤ?" ꯀꯨꯟꯖꯣ ꯉꯛꯅ, "ꯌꯨꯝꯗꯁꯨ ꯆꯪꯉꯝꯗꯦ ꯍꯥꯏꯗꯤ?" ꯊꯧꯕ ꯃꯀꯣꯛ ꯍꯣꯠꯇꯨꯅ, "ꯕꯕꯥ, ꯑꯩꯗꯣ ꯕꯦꯡꯒ꯭ꯂꯣꯔꯗꯒꯤ ꯂꯥꯛꯂꯤꯅꯦ꯫" ꯀꯨꯟꯖꯣ ꯉꯛꯅ, "ꯍꯥ?" ꯔꯤꯅꯥꯅ, "ꯀꯀꯥ, ꯑꯩꯈꯣꯏ ꯗꯥ ꯕꯤꯀꯤꯒ ꯄꯨꯟꯅ ꯕꯦꯡꯒ꯭ꯂꯣꯔꯗ ꯃꯣꯏ ꯗꯣꯛꯇꯔ ꯇꯝꯃꯒ ꯂꯩꯃꯤꯟꯅꯕꯅꯦ꯫" ꯀꯨꯟꯖꯣ ꯈꯪꯖꯍꯧꯗꯦ ꯄꯤꯔꯥꯡ ꯁꯤꯟꯊꯔꯛꯄ꯫ "ꯏꯄꯥꯕꯨ ꯀꯔꯤ ꯈꯨꯝꯃꯣ ꯍꯥꯏꯕꯅꯣ?" ꯊꯧꯕꯅ, "ꯕꯕꯥ, ꯍꯦꯟꯖꯤꯟꯅꯁꯨ ꯈꯟꯖꯤꯟꯕꯤꯒꯅꯨ꯫" ꯑꯕꯦꯁꯨ ꯅꯨꯡꯁꯤꯅ ꯊꯧꯕꯕꯨ ꯌꯦꯡꯖꯔꯛꯂꯤ꯫ ꯊꯧꯕꯅ, "ꯑꯗꯨꯗꯤ ꯇꯥꯇꯥ ꯃꯦꯖꯤꯛ ꯑꯃ ꯐꯥꯔꯒ ꯌꯨꯝ ꯌꯧꯔꯁꯤꯔꯥ?" ꯀꯨꯟꯖꯣ ꯅꯣꯛꯐꯦꯠ ꯇꯧꯖꯔꯛꯏ꯫ ꯊꯧꯕꯅ, "ꯑꯕꯦ, ꯄꯣꯠ ꯆꯩ ꯂꯣꯏꯁꯤꯜꯂꯝꯃꯣ, ꯗꯥ ꯒꯥꯔꯤ ꯐꯥꯔꯨꯒꯦ꯫" ꯊꯧꯕ ꯊꯣꯛꯈ꯭ꯔꯕ ꯃꯇꯨꯡ ꯀꯨꯟꯖꯣ ꯊꯧꯕꯒꯤ ꯃꯥꯏꯀꯩ ꯌꯦꯡꯖꯗꯨꯅ, ꯑꯣ, ꯑꯁꯨꯛ ꯄꯨꯛꯆꯦꯜ ꯆꯥꯎꯕ ꯑꯉꯥꯡ꯫" ꯔꯤꯅꯥꯅ, "ꯀꯀꯥ, ꯃꯕꯨꯛꯀ ꯈꯨꯐ ꯑꯃ꯫" ꯑꯁꯨꯝꯅ ꯃꯈꯣꯏ ꯀꯨꯟꯖꯣꯕꯨ ꯍꯣꯁꯄꯤꯇꯥꯜꯗꯒꯤ ꯌꯨꯝꯗ ꯄꯨꯊꯔꯛꯇꯨꯅ ꯏꯃꯨꯡ ꯇꯝꯅ ꯆꯪꯂꯛꯂꯤ꯫ ꯊꯧꯕꯅ, "ꯑꯕꯦ, ꯕꯕꯥꯁꯤ ꯏꯃꯨꯡꯗ ꯑꯣꯏꯅ ꯄꯣꯊꯥꯍꯜꯂꯁꯤ ꯂꯥꯛꯑꯣ꯫" ꯀꯨꯟꯖꯣꯕꯨ ꯁꯝꯗꯨꯅ ꯄꯨꯁꯤꯟꯕꯤꯔꯛꯏ꯫ ꯔꯤꯅꯥꯅ, "ꯑꯕꯦ, ꯑꯩꯁꯨ ꯌꯨꯝꯗ ꯃꯤ ꯑꯝꯇ ꯂꯩꯔꯝꯂꯔꯣꯏ, ꯁꯟꯙ꯭ꯌꯥꯁꯨ ꯑꯣꯏꯁꯤꯜꯂꯛꯂꯦ꯫" ꯑꯕꯦꯅ, "ꯍꯣꯏ꯫" ꯊꯧꯕꯗ ꯑꯃꯨꯛ ꯑꯣꯟꯁꯤꯟꯗꯨꯅ ꯔꯤꯅꯥꯅ, "ꯗꯥ ꯊꯧꯕ, ꯑꯩ ꯑꯃꯨꯛ ꯆꯠꯂꯨꯈꯤꯒꯦꯀꯣ꯫" ꯊꯧꯕꯅ, "ꯍꯣꯏ꯫" ꯔꯤꯅꯥꯁꯨ ꯊꯣꯛꯈ꯭ꯔꯦ꯫ ꯀꯨꯟꯖꯣꯕꯨ ꯐꯃꯨꯡꯗ ꯍꯤꯞꯍꯜꯂꯗꯨꯅ ꯊꯧꯕꯅ, "ꯑꯕꯦ, ꯅꯪ ꯍꯤꯗꯥꯛꯁꯤꯡꯁꯤ ꯒ꯭ꯌꯥꯟ ꯇꯥꯔꯗ꯭ꯔꯥ?" ꯑꯕꯦ ꯇꯞꯅ, "ꯇꯥꯈꯤꯔꯣꯏꯌꯦ꯫" ꯊꯧꯕꯅ, "ꯑꯁ, ꯅꯪꯁꯤꯁꯨ ꯑꯗꯨꯛ ꯐꯖꯅ ꯍꯥꯏꯔꯗꯨꯕꯨ꯫" ꯇꯥꯟꯖꯥꯗꯨꯗ ꯕꯤꯀꯤꯒꯤ ꯀꯣꯜ ꯂꯥꯛꯏ꯫ ꯊꯧꯕꯅ, "ꯍꯜꯂꯣ, ꯚꯥꯏ꯫" ꯕꯤꯀꯤꯅ, "ꯀꯀꯥ ꯀꯩꯁꯨ ꯊꯣꯏꯗꯣꯛꯄ ꯇꯧꯗ꯭ꯔꯕ ꯅꯠꯇ꯭ꯔꯣ?" ꯊꯧꯕꯅ, "ꯇꯧꯗ꯭ꯔꯦ꯫" ꯕꯤꯀꯤꯅ, "ꯍ, ꯄꯥꯎꯐꯥꯎꯗꯤ ꯄꯤꯔꯛꯄ ꯌꯥꯕꯅꯤ ꯅꯪ꯫" ꯊꯧꯕꯅ, "ꯚꯥꯏ, ꯑꯩꯁꯨ ꯄꯤꯔꯛꯀꯦꯗꯤ ꯇꯧꯔꯝꯕꯅꯦ꯫" ꯕꯤꯀꯤꯅ, "ꯌꯥꯔꯦ, ꯌꯥꯔꯦ, ꯑꯗꯣ ꯅꯪ ꯇꯤꯀꯦꯠꯅ ꯀꯝꯗꯧꯕ?" ꯊꯧꯕ ꯑꯕꯦꯒ ꯀꯨꯟꯖꯣꯒꯗ ꯍꯥꯏꯐꯦꯠ ꯌꯦꯡꯖꯗꯨꯅ, "ꯚꯥꯏ, ꯍꯧꯖꯤꯛꯇꯤ ꯐꯪꯂꯔꯣꯏ꯫ ꯑꯩ ꯍꯌꯦꯡꯒꯤ ꯑꯣꯏꯅ ꯀꯛꯂꯒꯦ꯫" ꯕꯤꯀꯤꯅ, "ꯑꯣꯀꯦ, ꯑꯗꯣ ꯅꯪ ꯂꯩꯐꯝꯗꯤ ꯀꯝꯗꯧꯕ?" ꯊꯧꯕꯅ, "ꯚꯥꯏ, ꯅꯣꯏ ꯌꯨꯝꯗ ꯑꯝꯇ ꯍꯥꯏꯌꯨ꯫" ꯊꯧꯕꯅ ꯑꯕꯦꯗ ꯍꯥꯏꯐꯦꯠ ꯌꯦꯡꯂꯛꯇꯨꯅ, "ꯑꯩ ꯃꯅꯤꯄꯨꯔꯗ ꯊꯣꯛꯂꯛꯑꯦ ꯍꯥꯏꯅ ꯃꯃꯥꯗ ꯍꯥꯏꯗ꯭ꯔꯦ꯫" ꯑꯕꯦ ꯉꯛꯅ ꯌꯦꯡꯂꯛꯏ꯫ ꯀꯨꯟꯖꯣꯅ, "ꯏꯕꯨꯡꯉꯣ, ꯐꯣꯟꯗꯨ ꯕꯕꯥꯗ ꯑꯝꯇ ꯄꯤꯔꯛꯑꯣ꯫" ꯊꯧꯕꯁꯨ ꯉꯛꯅ ꯀꯨꯟꯖꯣꯗ ꯐꯣꯟꯗꯨ ꯄꯤ꯫ ꯀꯨꯟꯖꯣꯅ, "ꯕꯤꯀꯤ, ꯑꯩꯅꯤ, ꯀꯀꯥꯅꯤ꯫" ꯕꯤꯀꯤꯅ, "ꯑꯦ, ꯀꯀꯥꯗꯤ ꯍꯛꯆꯥꯡ ꯈꯔ ꯉꯝꯕꯤꯔꯕꯣ?" ꯀꯨꯟꯖꯣꯅ, "ꯑꯗꯣ ꯏꯕꯨꯡꯉꯣꯒꯤ ꯂꯩꯐꯝꯗꯤ ꯍꯥꯏꯔꯨꯔꯅꯨ, ꯉꯁꯤꯒꯤꯗꯤ ꯁꯤꯗ ꯂꯩꯖꯔꯁꯅꯨ꯫" ꯑꯕꯦꯒ ꯊꯧꯕꯒ ꯉꯛꯅ ꯀꯨꯟꯖꯣꯗ ꯌꯦꯡꯂꯝꯂꯒ ꯃꯕꯥꯅꯤ ꯑꯃꯨꯛ ꯌꯦꯡꯅꯩ꯫ ꯕꯤꯀꯤꯅ, "ꯍꯣꯏ ꯀꯀꯥ꯫" ꯀꯨꯟꯖꯣꯅ, "ꯐꯔꯦ ꯐꯔꯦ, ꯊꯝꯖꯔꯣ꯫" ꯕꯤꯀꯤꯅ, "ꯑꯧ ꯀꯀꯥ꯫" ꯕꯤꯀꯤ ꯀꯣꯜ ꯍꯦꯛ ꯊꯝꯈꯤꯕꯒ ꯊꯧꯕꯗ ꯐꯣꯟꯗꯨ ꯄꯤꯔꯗꯨꯅ ꯀꯨꯟꯖꯣꯅ, "ꯏꯕꯨꯡꯉꯣ, ꯅꯪꯕꯨ ꯁꯤꯗ ꯂꯩꯕꯗꯤ ꯍꯩꯅꯒꯗ꯭ꯔꯥ ꯕꯕꯥꯒꯤ ꯌꯨꯝꯗꯥꯁꯤꯗ?" ꯊꯧꯕ ꯈꯣꯟꯖꯦꯜ ꯅꯤꯛꯅ, "ꯑꯦ ꯕꯕꯥ, ꯑꯗꯨꯒꯤꯗꯤ ꯅꯆꯥ ꯀꯔꯤꯁꯨ ꯈꯟꯖꯗꯦ꯫ ꯑꯗꯨꯕꯨ ꯕꯕꯥ꯫" ꯀꯨꯟꯖꯣ ꯇꯞꯅ, "ꯏꯆꯥꯅ ꯑꯁꯨꯛ ꯂꯥꯞꯅ ꯂꯥꯛꯇꯨꯅ ꯕꯕꯥꯒꯤ ꯊꯋꯥꯏ ꯀꯟꯕꯤꯔꯦ꯫ ꯑꯗꯨꯒ ꯏꯆꯥꯒꯤ ꯂꯩꯐꯝꯒꯤꯗꯃꯛ ꯀꯔꯤꯒꯤ ꯀꯣꯏꯊꯤ ꯊꯤꯒꯗꯧꯔꯤꯕꯅꯣ?" ꯊꯧꯕꯅ, "ꯍꯣꯏ ꯕꯕꯥ꯫" ꯀꯨꯟꯖꯣ ꯃꯆꯥꯅꯨꯄꯤꯗ ꯑꯣꯟꯁꯤꯟꯗꯨꯅ, "ꯑꯕꯦ, ꯆꯠꯂꯣ꯫ ꯏꯆꯥꯁꯦ ꯑꯌꯨꯛꯇꯒꯤꯁꯨ ꯀꯔꯤꯝꯇ ꯆꯥꯔꯝꯈꯤꯔꯣꯏ꯫ ꯆꯥꯛꯇꯣ ꯍꯥꯟꯅ ꯊꯣꯡꯗꯣꯛꯄꯤꯔꯨꯔꯣ꯫" ꯑꯕꯦꯅ, "ꯕꯕꯥ, ꯑꯩ ꯍꯦꯟꯖꯥꯡ ꯈꯤꯇ ꯂꯩꯔꯨꯈꯤꯒꯦ꯫" ꯀꯨꯟꯖꯣꯅ, "ꯉꯥ ꯑꯃꯇ ꯌꯦꯡꯕꯤꯔꯛꯑꯣ꯫" ꯊꯧꯕꯅ, "ꯕꯕꯥ, ꯑꯩꯗꯤ ꯏꯔꯣꯟꯕꯒ ꯀꯥꯡꯍꯧꯒ ꯑꯣꯏꯅ ꯆꯥꯅꯤꯡꯉꯦ꯫" ꯀꯨꯟꯖꯣꯅ, "ꯑꯦ, ꯑꯗꯨꯗꯤ ꯀꯣꯟꯅ ꯆꯥꯔꯣꯗꯅ꯫" ꯊꯧꯕꯅ, "ꯍꯥ, ꯕꯕꯥ, ꯏꯔꯣꯟꯕꯗꯣ ꯍꯥꯎꯗꯧ ꯃꯥꯜꯂꯦ꯫" ꯑꯕꯦꯁꯨ ꯅꯣꯛꯐꯦꯠ ꯇꯧꯗꯨꯅ ꯆꯪꯈ꯭ꯔꯦ꯫ ꯀꯨꯟꯖꯣꯅ, "ꯏꯕꯨꯡꯉꯣ, ꯉꯁꯤꯗꯤ ꯕꯕꯥ ꯅꯪꯒꯤ ꯅꯐꯝꯗ ꯋꯥꯍꯩ ꯈꯔ ꯍꯥꯏꯒꯦ꯫" ꯊꯧꯕꯅ, "ꯕꯕꯥ, ꯆꯤꯡꯅꯗꯅ ꯍꯥꯏꯕꯤꯌꯨ꯫" ꯀꯨꯟꯖꯣ ꯃꯥꯏꯊꯣꯡ ꯃꯛꯁꯤꯟꯅ, "ꯕꯕꯥ ꯀꯨꯏꯅ ꯄꯨꯟꯁꯤꯔꯔꯣꯏ ꯍꯥꯏꯕ ꯕꯕꯥ ꯈꯪꯂꯦ꯫" ꯊꯧꯕ ꯅꯨꯡꯉꯥꯏꯇꯅ, "ꯕꯕꯥ꯫" ꯀꯨꯟꯖꯣꯅ, "ꯀꯌꯥꯗ ꯐꯠꯈꯤꯗ꯭ꯔꯕꯅꯣ꯫ ꯍꯧꯖꯤꯛ ꯏꯆꯥꯒꯤ ꯃꯤꯅꯨꯡꯁꯤ ꯈꯪꯂꯕ ꯃꯤꯀꯨꯞ ꯑꯁꯤꯗ ꯑꯕꯦꯒꯤ ꯃꯇꯦꯡ ꯄꯥꯡꯕ ꯕꯕꯥ ꯉꯝꯂꯣꯏꯗꯣꯔꯤ꯫ ꯃꯁꯤꯅ ꯍꯦꯟꯅ ꯏꯆꯥꯕꯨ ꯋꯥꯍꯟꯕ ꯍꯥꯏꯕꯗꯣ ꯊꯣꯛꯂꯒꯅꯤ꯫" ꯊꯧꯕꯅ, "ꯕꯕꯥ, ꯋꯥꯈꯜꯗꯣ ꯍꯦꯟꯖꯤꯟꯅꯁꯨ ꯈꯟꯖꯤꯟꯕꯤꯒꯅꯨ꯫" ꯀꯨꯟꯖꯣꯅ, "ꯀꯔꯝꯅ ꯈꯜꯂꯣꯏꯗꯣꯔꯤꯕꯅꯣ? ꯃꯆꯥ ꯑꯃꯕꯨ ꯃꯤꯅꯨꯡꯁꯤ ꯂꯩꯇꯅ, ꯀꯌꯥꯗ ꯇꯥꯊꯤ ꯇꯥꯑꯣꯏꯅ ꯃꯤꯅꯨꯡꯁꯤ ꯃꯆꯦꯠ ꯑꯃꯠꯇ ꯄꯤꯗꯅ ꯊꯝꯕꯤꯔꯛꯄꯗꯒꯤ ꯄꯥꯞꯅ ꯉꯁꯤꯗꯤ ꯅꯨꯡꯁꯤꯔꯕ ꯏꯆꯥꯁꯦ ꯎꯖꯕ ꯐꯪꯗꯅ ꯆꯠꯀꯗꯣꯔꯦ꯫" ꯊꯧꯕ ꯃꯄꯤ ꯁꯤꯟꯊꯔꯗꯨꯅ, "ꯕꯕꯥ, ꯑꯗꯣꯝꯅ ꯄꯨꯛꯅꯤꯡ ꯁꯣꯟꯊꯕꯤꯔꯤꯕ ꯀꯔꯤꯒꯤꯅꯣ? ꯕꯕꯥ ꯀꯔꯤꯁꯨ ꯇꯧꯔꯣꯏꯌꯦ꯫" ꯀꯨꯟꯖꯣꯅ, "ꯃꯗꯨꯅꯤ ꯕꯕꯥꯅꯁꯨ ꯄꯥꯝꯂꯤꯕ꯫ ꯑꯗꯨꯕꯨ ꯄꯥꯞ ꯆꯦꯜꯂꯕ ꯃꯄꯥ ꯑꯩꯅ ꯏꯆꯥꯒꯤ ꯂꯃꯟ ꯁꯤꯡꯉꯝꯗ꯭ꯔꯦ꯫" ꯊꯧꯕ ꯅꯨꯡꯉꯥꯏꯇꯅ, "ꯕꯕꯥ, ꯃꯆꯥ ꯑꯃꯗ ꯃꯄꯥꯒꯤ ꯂꯃꯟ ꯇꯣꯟꯁꯤꯟꯕ꯭ꯔꯅꯦ?" ꯀꯨꯟꯖꯣꯅ, "ꯍꯥꯏꯅꯩ, ꯃꯆꯥꯅ ꯃꯄꯥ ꯃꯃꯥꯒꯤ ꯂꯃꯟ ꯇꯣꯟꯁꯤꯜꯂꯤ ꯍꯥꯏꯅ꯫ ꯑꯗꯨꯕꯨ ꯄꯥꯞ ꯆꯦꯜꯂꯕ ꯃꯄꯥ ꯑꯩꯍꯥꯛꯇꯤ ꯏꯆꯥꯒꯤ ꯂꯃꯟꯇꯅ ꯊꯜꯂꯔꯦ꯫ ꯏꯆꯥꯒꯤꯅꯤ ꯍꯥꯏꯕꯗ ꯃꯄꯥ ꯑꯩꯅ ꯀꯔꯤꯁꯨ ꯇꯧꯕ ꯉꯝꯈꯤꯗ꯭ꯔꯦ꯫" ꯊꯧꯕꯅ, "ꯕꯕꯥ, ꯕꯕꯥꯅ ꯑꯕꯦꯕꯨ ꯇꯥꯏꯕꯪꯒꯤ ꯐꯖꯕ ꯎꯍꯟꯕꯤꯔꯤꯕꯁꯦ, ꯃꯁꯤꯅꯤ ꯈ꯭ꯋꯥꯏꯗꯒꯤ ꯃꯔꯨ ꯑꯣꯏꯔꯤꯕ꯫" ꯀꯨꯟꯖꯣꯅ, "ꯕꯕꯥꯗ ꯀꯣꯏꯒꯅꯨ꯫ ꯇꯁꯦꯡꯅ ꯅꯪ ꯑꯕꯦꯕꯨ ꯅꯨꯡꯁꯤꯕ꯭ꯔꯥ?" ꯊꯧꯕ ꯈꯨꯝꯐꯝ ꯈꯪꯗꯅ ꯉꯥꯏꯍꯥꯛ ꯇꯨꯃꯤꯟꯅ ꯂꯩ꯫ ꯑꯗꯨꯕꯨ ꯑꯃꯨꯛ ꯇꯞꯅ ꯍꯥꯏꯔꯛꯏ, "ꯕꯕꯥ, ꯑꯩ ꯑꯕꯦꯕꯨꯗꯤ ꯊꯋꯥꯏꯗꯒꯤꯁꯨ ꯍꯦꯟꯅ ꯈꯟꯖꯩ꯫ ꯑꯕꯦꯅ ꯑꯩꯒꯤꯗꯤ ꯄꯨꯝꯅꯃꯛꯅꯤ꯫" ꯀꯨꯟꯖꯣ ꯃꯄꯤ ꯏꯔꯥ ꯆꯦꯜꯂꯗꯨꯅ, "ꯏꯕꯨꯡꯉꯣ, ꯕꯕꯥꯅ ꯈꯨꯗꯣꯡ ꯊꯤꯈ꯭ꯔꯕ ꯃꯇꯨꯡ ꯅꯪ ꯏꯆꯥꯕꯨ ꯁꯦꯟꯅꯕꯤꯒꯅꯤ ꯍꯥꯏꯗꯨꯅ ꯕꯕꯥꯗ ꯑꯃꯨꯛꯇ ꯋꯥꯁꯛꯎ꯫" ꯑꯕꯦꯁꯨ ꯁꯥꯟꯅꯔꯤꯕ ꯋꯥꯔꯤꯗꯨ ꯇꯥꯔꯗꯨꯅ ꯂꯣꯟꯅ ꯀꯞꯆꯔꯤ꯫ ꯊꯧꯕ ꯅꯨꯡꯉꯥꯏꯇꯅ, "ꯕꯕꯥ, ꯀꯔꯤꯒꯤꯅꯣ ꯕꯕꯥꯅ ꯑꯗꯨꯛ ꯋꯥꯈꯜ ꯁꯣꯟꯊꯔꯤꯕ? ꯕꯕꯥ ꯀꯔꯤꯁꯨ ꯇꯧꯔꯣꯏꯌꯦ꯫" ꯀꯨꯟꯖꯣꯅ, "ꯕꯕꯥ ꯑꯇꯩ ꯀꯔꯤꯁꯨ ꯇꯥꯕ ꯄꯥꯝꯗ꯭ꯔꯦ꯫ ꯋꯥꯁꯛꯑꯣ, ꯅꯪ ꯏꯆꯥꯕꯨ ꯄꯨꯟꯁꯤꯒꯤ ꯊꯥꯗꯣꯛꯄꯤꯔꯣꯏ ꯍꯥꯏꯗꯨꯅ꯫" ꯊꯧꯕꯅ, "ꯋꯥꯁꯛꯀꯅꯤ꯫ ꯑꯗꯨꯕꯨ ꯕꯕꯥꯁꯨ ꯅꯆꯥ ꯑꯩꯒꯤ ꯋꯥꯁꯦ ꯌꯥꯕꯤꯒꯅꯤ ꯍꯥꯏꯗꯨꯅ ꯋꯥꯁꯛꯄꯤꯌꯨ꯫" ꯀꯨꯟꯖꯣ ꯉꯛꯅ, "ꯀꯔꯤ, ꯀꯔꯝꯕ ꯋꯥꯁꯛ?" ꯊꯧꯕ ꯇꯞꯅ, "ꯕꯕꯥ ꯑꯃꯨꯛ ꯍꯟꯅ ꯌꯨ ꯊꯛꯂꯔꯣꯏ ꯍꯥꯏꯗꯨꯅ ꯋꯥꯁꯛꯄꯤꯌꯨ꯫" ꯀꯨꯟꯖꯣꯅ, "ꯏꯕꯨꯡꯉꯣ꯫" ꯊꯧꯕꯅ ꯀꯨꯟꯖꯣꯕꯨ ꯅꯨꯡꯁꯤꯅ ꯌꯦꯡꯂꯗꯨꯅ, "ꯕꯕꯥꯅ ꯋꯥꯁꯛꯄꯤꯔꯕ ꯃꯇꯨꯡ ꯅꯆꯥ ꯁꯣꯏꯗꯅ ꯋꯥꯁꯛꯆꯒꯅꯤꯌꯦ꯫" ꯀꯨꯟꯖꯣꯅ, "ꯕꯕꯥꯅ ꯋꯥꯁꯛꯂꯤꯌꯦ꯫ ꯕꯕꯥ ꯉꯁꯤ ꯍꯥꯏꯕ ꯅꯨꯃꯤꯠ ꯑꯁꯤꯗꯒꯤ ꯑꯃꯨꯛ ꯍꯟꯅ ꯌꯨ ꯊꯛꯂꯔꯣꯏ꯫" ꯃꯄꯥꯒꯤ ꯋꯥꯍꯩ ꯇꯥꯔꯕꯗ ꯑꯕꯦ ꯀꯞꯅꯣꯛ ꯇꯧꯖꯔꯛꯂꯤ꯫ ꯊꯧꯕꯕꯨ ꯅꯨꯡꯁꯤꯕꯅ ꯃꯁꯥꯗꯨ ꯇꯧꯐꯝ ꯈꯪꯖꯔꯛꯇꯦ꯫ ꯊꯧꯕ ꯃꯄꯤ ꯇꯩꯊꯣꯛꯇꯨꯅ, "ꯕꯕꯥ, ꯅꯆꯥꯅꯁꯨ ꯋꯥꯁꯛꯆꯔꯤꯌꯦ꯫ ꯑꯄꯣꯛꯄꯤ ꯏꯃꯥ ꯄꯟꯖꯗꯨꯅ ꯑꯩꯅ ꯍꯤꯡꯂꯤꯕ ꯄꯨꯟꯁꯤ ꯑꯁꯦ ꯑꯕꯦꯒꯤꯗꯃꯛ ꯑꯣꯏꯒꯅꯤ꯫ ꯑꯕꯦꯕꯨ ꯅꯨꯡꯉꯥꯏꯍꯟꯕꯅ ꯑꯩꯒꯤ ꯏꯊꯧꯗꯥꯡ ꯑꯣꯏꯒꯅꯤ꯫ ꯑꯕꯦꯒꯤ ꯃꯤꯅꯣꯛꯇꯃꯛ ꯃꯥꯒꯤ ꯃꯥꯏꯊꯣꯡꯗ ꯎꯍꯟꯒꯅꯤ꯫ ꯑꯕꯦꯕꯨ ꯀꯩꯗꯧꯅꯨꯡꯗ ꯋꯥꯍꯜꯂꯣꯏꯌꯦ꯫ ꯕꯕꯥ, ꯅꯆꯥꯅ ꯋꯥꯁꯛꯆꯔꯤ꯫" ꯊꯧꯕꯒꯤ ꯋꯥꯍꯩꯗꯨ ꯇꯥꯔꯒ ꯑꯕꯦ ꯀꯞꯄ ꯊꯤꯡꯕ ꯉꯝꯂꯛꯇ꯭ꯔꯦ꯫ ꯃꯆꯤꯟꯗ ꯋꯥꯅ ꯁꯣꯟꯖꯔꯤ, "ꯗꯥ ꯊꯧꯕ꯫" ꯀꯨꯟꯖꯣꯅ, "ꯄꯦꯜꯂꯦ ꯕꯕꯥ, ꯍꯧꯖꯤꯛꯇꯤ ꯕꯕꯥ ꯁꯤꯔꯕꯁꯨ ꯌꯥꯔꯦ꯫ ꯏꯆꯥꯒꯤꯗꯃꯛ ꯕꯕꯥ ꯋꯥꯗ꯭ꯔꯦ꯫" ꯊꯧꯕꯅ, "ꯕꯕꯥ, ꯑꯗꯨꯝꯅ ꯍꯥꯏꯕꯤꯒꯅꯨ꯫ ꯑꯕꯦꯒꯤꯗꯃꯛꯇ ꯕꯕꯥ ꯍꯤꯡꯗꯕ ꯌꯥꯗꯕꯅꯦ꯫ ꯅꯆꯥꯁꯨ ꯃꯇꯝ ꯈꯔꯗ ꯉꯥꯏꯔꯦ꯫ ꯅꯆꯥꯅ ꯍꯦꯛ ꯊꯣꯛꯆꯔꯛꯄꯒ ꯑꯕꯦꯕꯨ ꯂꯧꯕ ꯂꯥꯛꯆꯒꯅꯤꯌꯦ꯫" ꯀꯨꯟꯖꯣ ꯃꯄꯤ ꯇꯩꯊꯣꯛꯇꯨꯅ, "ꯍꯤꯡꯈꯤꯒꯅꯤ꯫ ꯏꯆꯥꯕꯨ ꯉꯥꯏꯔꯝꯒꯅꯤ꯫ ꯑꯕꯦ ꯑꯃꯗꯤ ꯅꯪꯒꯤꯗꯃꯛ ꯕꯕꯥ ꯍꯤꯡꯈꯤꯒꯅꯤ꯫" ꯅꯨꯃꯤꯗꯥꯡ ꯆꯥꯛ ꯆꯥꯕ ꯃꯇꯝꯅꯤ꯫ ꯊꯧꯕꯅ, "ꯑꯕꯦ, ꯕꯕꯥꯒꯤ ꯍꯥꯟꯅ ꯆꯥꯛꯇꯣ ꯁꯥꯔꯤꯉꯩꯗ ꯑꯝꯇ ꯄꯤꯖꯅꯕ ꯇꯧ꯫" ꯑꯕꯦꯅ, "ꯂꯧꯔꯨꯈꯤꯒꯦ꯫" ꯑꯕꯦ ꯃꯄꯥꯕꯨ ꯆꯥꯛ ꯏꯟꯕꯤꯔꯤ꯫ ꯀꯨꯟꯖꯣꯁꯨ ꯃꯄꯤ ꯁꯤꯟꯊꯖ ꯃꯆꯥꯅ ꯏꯟꯕ ꯆꯥꯛꯇꯨ ꯆꯥꯖꯔꯤ꯫ ꯂꯣꯏꯔꯗꯨꯅ ꯊꯧꯕꯅ, "ꯑꯕꯦ, ꯎꯕ꯭ꯔꯥ ꯌꯦꯡꯉꯣ, ꯁꯤꯗ ꯑꯩꯅ ꯄꯥꯏꯔꯤꯕ ꯍꯤꯗꯥꯛꯁꯤꯡꯁꯤꯅꯤ ꯅꯨꯡꯗꯥꯡꯒꯤ꯫" ꯑꯕꯦ ꯃꯨꯟꯅ ꯌꯦꯡꯗꯨꯅ, "ꯈꯪꯂꯅꯤ꯫" ꯀꯨꯟꯖꯣꯅ, "ꯆꯣ ꯆꯣ, ꯅꯣꯏꯁꯨ ꯆꯥꯊꯣꯛꯆꯔꯨꯔꯣ꯫" ꯊꯧꯕꯅ, "ꯕꯕꯥꯕꯨ ꯇꯨꯝꯊꯕ ꯌꯥꯕꯤꯔꯗ꯭ꯔꯥ?" ꯀꯨꯟꯖꯣꯅ, "ꯏꯁꯥꯁꯨ ꯎꯏꯔꯛꯂꯦ, ꯕꯕꯥ ꯇꯨꯝꯊꯅꯕ ꯇꯧꯔꯒꯦ꯫" ꯑꯕꯦ ꯃꯄꯥꯒꯤ ꯇꯨꯝꯐꯝ ꯁꯦꯝꯕꯤꯔꯝꯂꯒ ꯊꯧꯕ ꯃꯈꯣꯏ ꯑꯅꯤ ꯊꯣꯛꯂꯛꯏ꯫ ꯆꯥꯛꯈꯨꯝꯗ ꯊꯧꯕꯅ, "ꯑꯩꯗꯤ ꯅꯪꯒ ꯆꯥꯛ ꯄꯨꯂꯞ ꯆꯥꯗꯣꯏꯅꯤꯀꯣ꯫" ꯑꯕꯦꯅ, "ꯑꯦ, ꯏꯀꯥꯏꯌꯦ꯫" ꯊꯧꯕꯅ, "ꯅꯪ ꯅꯨꯄꯥꯗꯕꯣ?" ꯑꯕꯦꯅ, "ꯗꯥ ꯊꯧꯕ꯫" ꯊꯧꯕꯅ, "ꯑꯩꯗꯤ ꯆꯥꯖꯔꯣꯏꯀꯣ꯫" ꯑꯕꯦꯅ, "ꯌꯥꯔꯦ, ꯆꯥꯃꯤꯟꯅꯔꯁꯤ꯫ ꯗꯥ ꯆꯥꯗꯅ ꯀꯃꯥꯏꯅ ꯑꯩ ꯆꯥꯗꯣꯏꯅꯣ?" ꯊꯧꯕ ꯍꯔꯥꯎꯅ, ꯍꯣ, ꯑꯗꯨꯅꯤꯗꯅ꯫" ꯃꯕꯥꯅꯤ ꯄꯨꯈꯝ ꯑꯃꯠꯇꯗ ꯆꯥꯃꯤꯟꯅꯔꯤ꯫ ꯊꯧꯕꯅ, "ꯑꯣ, ꯑꯣꯟꯊꯣꯛꯅꯁꯨ ꯍꯥꯎꯈ꯭ꯔꯦꯗꯀꯣ ꯑꯩ ꯅꯨꯄꯤꯒꯤ ꯏꯟꯁꯥꯡꯁꯦ꯫" ꯑꯕꯦ ꯏꯀꯥꯏꯅ, "ꯑꯆꯥ, ꯕꯕꯥ ꯇꯥꯅꯤꯌꯦ꯫" ꯊꯧꯕꯅ, "ꯇꯨꯝꯃꯝꯃꯅꯤꯌꯦ꯫" ꯈꯪꯍꯧꯗꯦ, ꯀꯗꯣꯝꯗꯒꯤꯅꯣ ꯈꯪꯗ ꯃꯉꯥꯜ ꯑꯃ ꯈꯪꯉꯥꯟ ꯉꯥꯜꯂꯛꯏ꯫ ꯑꯕꯦ ꯉꯛꯅ ꯃꯃꯥꯏ ꯃꯃꯤꯠ ꯀꯣꯏꯑꯣꯠ ꯑꯣꯠꯇꯨꯅ, "ꯑꯦ, ꯍꯧꯖꯤꯛꯀꯤꯗꯨꯗꯤ ꯀꯩꯅꯣ?" ꯊꯧꯕ ꯅꯣꯛꯐꯦꯠ ꯇꯧꯅ ꯆꯥꯛ ꯆꯥꯔꯤ꯫ ꯑꯕꯦꯅ, "ꯗꯥ ꯊꯧꯕ, ꯍꯧꯖꯤꯛꯀꯤꯗꯨꯕꯨ ꯀꯔꯤꯅꯣ?" ꯊꯧꯕ ꯅꯣꯛꯇꯨꯅ, "ꯍ, ꯐꯣꯇꯣ ꯀꯥꯞꯄ꯫" ꯑꯕꯦ ꯃꯥꯒꯤ ꯄꯤꯁꯨꯝ ꯑꯅꯤꯗꯨ ꯊꯥꯡꯒꯠꯇꯨꯅ, "ꯑꯦ?" ꯊꯧꯕꯅ, "ꯍꯣꯔꯦꯟꯁꯨ ꯃꯌꯥꯝ ꯀꯥꯞꯅꯤ꯫ ꯅꯪ ꯎꯗ꯭ꯔꯕꯁꯨ ꯐꯣꯇꯣ ꯐꯥꯎꯗꯤ ꯎꯖꯒꯦꯗꯅ꯫" ꯑꯕꯦ ꯅꯣꯛꯐꯦꯠ ꯇꯧꯅ, "ꯍꯣ, ꯀꯥꯞꯄꯤꯌꯣ, ꯀꯥꯞꯄꯤꯌꯣ, ꯆꯥꯛꯁꯦ ꯆꯥꯁꯦ꯫" ꯊꯧꯕꯅ, "ꯃꯊꯪ ꯊꯣꯛꯂꯛꯄꯗꯗꯤ ꯅꯪ ꯑꯩ ꯅꯥꯛꯇ ꯂꯩꯔꯗꯧꯅꯤ꯫ ꯆꯦꯛꯁꯜꯂꯣ ꯅꯨꯄꯤ꯫"